ꯔꯦꯗꯤꯔꯣ? ꯍꯧꯔꯣ꯫ ꯀꯦ꯫ ꯍꯣꯏ, ꯅꯪ ꯂꯩꯇꯦ, ꯍꯦ꯫ Wow, Naocha is goalkeeper. ꯍꯦ, ꯅꯥꯎꯆꯥ ꯒꯣꯜꯀꯤꯄꯔꯅꯤ ꯍꯥꯏꯕ꯫ ꯀꯥꯏꯅꯣ ꯒꯣꯜ, ꯅꯣꯏ ꯒꯣꯜ ꯀꯔꯝꯕꯅꯣ? ꯋꯥ, ꯅꯥꯎꯆꯥ ꯒꯣꯜꯀꯤꯄꯔꯅꯤ꯫ ꯑꯩꯈꯣꯏꯒꯤ ꯅ꯭ꯌꯨ ꯒꯣꯜꯀꯤꯄꯔ ꯃꯃꯤꯡ ꯀꯩꯅꯣ? ꯑꯣꯏ, ꯃꯃꯤꯡ ꯀꯩꯅꯣ? ꯁꯥꯏꯃꯟ꯫ ꯁꯥꯏꯃꯟ꯫ ꯌꯥ, ꯁꯥꯏꯃꯟ ꯒꯣꯜꯀꯤꯄꯔ꯫ ꯑꯣꯀꯦ꯫ ꯆꯥꯂꯥ, ꯅꯣꯏ ꯃꯣꯟꯖꯥ ꯅꯥꯀꯟ ꯑꯃꯗ, ꯅꯥꯀꯟ ꯑꯃꯗ ꯇꯣꯡꯈꯤꯗꯣꯏ꯫ ꯌꯥ꯫ ꯌꯥ, ꯑꯃꯅ ꯈꯣꯡꯒ꯭ꯔꯥꯎ ꯑꯁꯥꯡꯕ ꯁꯦꯠꯂꯤꯅꯦ꯫ ꯌꯦꯁ! ꯌꯦꯁ! ꯑꯦ, ꯌꯦ, ꯌꯦ! ꯏꯃꯥ! ꯂꯣꯏꯔꯦ, ꯑꯣꯏ! ꯒꯣꯜꯀꯤꯄꯔ ꯇꯥꯈ꯭ꯔꯦ꯫ ꯒꯣꯜꯀꯤꯄꯔ ꯇꯥꯊꯣꯛꯈ꯭ꯔꯦꯅꯦ꯫ Yes, yes! Out! Goalkeeper ꯆꯣꯡꯁꯤꯟꯈ꯭ꯔꯦ꯫ ꯒꯣꯜꯀꯤꯄꯔ! ꯒꯣꯜꯀꯤꯄꯔꯒꯤ ꯃꯤꯡ ꯍꯥꯏꯔꯛꯑꯣ꯫ ꯀꯩ ꯃꯤꯡꯅꯣ? ꯃꯤꯜꯁꯟ ꯁꯤꯡ꯫ ꯃꯤꯜꯁꯟ ꯁꯤꯡ ꯒꯣꯜꯀꯤꯄꯔ꯫ ꯑꯣꯀꯦ꯫ ꯄ꯭ꯂꯦ꯫ ꯑꯣ, ꯅꯪꯒꯤ, ꯅꯪ ꯀꯅꯥꯅꯣ? ꯃꯥ ꯔꯣꯅꯥꯜꯗꯣꯒ ꯃꯦꯁꯤ꯫ ꯑꯣ, ꯃꯦꯁꯤꯅꯤꯅꯦ ꯁꯤꯗꯤ꯫ ꯅꯝꯕꯔ 10 ꯅꯝꯕꯔ, 10 ꯅꯝꯕꯔ ꯃꯦꯁꯤ, 10 ꯅꯝꯕꯔ ꯃꯦꯁꯤ ꯅꯝꯗꯣꯔꯦ꯫ ꯏꯃꯥ, ꯕꯣꯜ ꯄꯨꯊꯣꯔꯛꯑꯦ, ꯕꯣꯜ ꯄꯨꯊꯣꯔꯛꯑꯦ꯫ ꯌꯥ, ꯒꯣꯜ ꯄꯤꯖꯈ꯭ꯔꯦ ꯃꯥꯅ꯫ ꯌꯥ, ꯅꯪꯒꯤ ꯃꯤꯡ ꯀꯩꯅꯣ? ꯖꯨ꯫ ꯀꯩꯅꯣ ꯖꯨ ꯍꯥꯏꯗꯤ? ꯃꯣꯟꯖꯥ ꯅꯥꯀꯟ ꯑꯃ, ꯅꯥꯀꯟ ꯑꯃ ꯀꯗꯥꯏ? ꯌꯥ, ꯌꯥ, ꯁꯤꯗ ꯖꯝꯐꯔ ꯂꯤꯠꯁꯜꯂ ꯀꯥꯏꯗ? ꯅꯣꯏ ꯃꯤꯡ ꯀꯩꯅꯣ? ꯍꯥ? ꯅꯣꯏ ꯃꯤꯡ ꯀꯩꯅꯣ? ꯁꯤꯗ ꯖꯝꯐꯔꯒ ꯂꯤꯠꯁꯜꯂꯒ ꯋꯥ꯫ ꯌꯥ, ꯌꯦꯡꯉꯨꯅꯦ꯫ ꯃꯣꯏꯅ ꯇꯨꯃꯤꯟꯅ ꯍꯧꯔꯝꯃꯦ, ꯌꯦꯡꯉꯨꯅꯦ꯫ ꯌꯥ, ꯌꯥ꯫ ꯕꯣꯜ ꯀꯥꯞꯊꯣꯛꯈ꯭ꯔꯦ꯫ ꯃꯦꯁꯤ꯫ ꯋꯥ, ꯃꯦꯁꯤ꯫ ꯌꯦꯡꯒꯦ, ꯅꯝꯕꯔ ꯌꯦꯡꯒꯦ꯫ ꯅꯝꯕꯔ 10꯫ ꯋꯥ, ꯈꯣꯡꯒ꯭ꯔꯥꯎꯗꯨꯁꯨ ꯐꯖꯩꯅꯦ ꯅꯪꯒꯤ꯫ ꯅꯝꯕꯔ 5꯫ ꯁꯤꯅ ꯀꯩꯅꯣꯅꯦ꯫ ꯖꯤꯀꯦꯠ, ꯖꯝꯐꯔꯅꯤ ꯃꯣꯏ, ꯖꯝꯐꯔ ꯂꯤꯠꯁꯜꯂꯒ꯫ ꯑꯦ, ꯑꯗꯨ ꯌꯥꯗꯦ, ꯐꯥꯎꯜꯅꯤ꯫ ꯑꯥꯎꯠ ꯆꯠꯈ꯭ꯔꯦ꯫ ꯌꯥ꯫ ꯕꯣꯜ ꯄꯨꯔꯛꯑꯣ, ꯕꯣꯜ ꯄꯨꯔꯛꯑꯣ, ꯕꯣꯜ ꯄꯨꯔꯛꯑꯣ, ꯍꯧꯔꯁꯤ꯫ ꯅꯪꯒꯤ ꯃꯤꯡ ꯀꯩꯅꯣ? ꯅꯪꯒꯤ ꯃꯤꯡꯗꯤ ꯀꯩꯅꯣ? ꯑꯩ ꯃꯃꯤꯡ ꯔꯣꯅꯥꯜꯗꯣ꯫ ꯀꯩ ꯔꯣꯅꯥꯜꯗꯣ? ꯃꯃꯤꯡ ꯔꯣꯅꯥꯜꯗꯣ꯫ ꯖꯝꯐꯔ ꯂꯤꯁꯜꯂ ꯁꯥꯟꯅꯕ ꯔꯣꯅꯥꯜꯗꯣ ꯑꯣꯏꯔꯒ꯫ ꯍꯥ? ꯑꯩꯒꯤ ꯃꯃꯤꯡ ꯃꯦꯁꯤꯅꯤ꯫ ꯅꯪ ꯃꯃꯤꯡ? ꯃꯦꯁꯤ ꯅꯠꯇꯦ, ꯑꯩꯒꯤ ꯃꯃꯤꯡ ꯅꯦꯃꯥꯔꯅꯤ꯫ ꯅꯦꯃꯥꯔ, ꯅꯦꯃꯥꯔ꯫ ꯑꯣꯀꯦ꯫ ꯃꯦꯁꯤꯗꯤ ꯂꯤꯁꯜꯂ ꯅꯪ ꯃꯦꯁꯤ ꯑꯣꯟꯅꯤꯡꯉꯤꯀꯣ? ꯃꯤ ꯑꯥꯗ ꯃꯦꯁꯤ ꯅꯝꯕꯔ 10 ꯂꯩꯈꯤꯕꯗꯣ꯫ ꯍꯣꯏꯅ ꯑꯣꯖꯥ ꯌꯥꯝ ꯊꯤ ꯈꯣꯡꯉꯦ꯫ Okay, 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 ꯕꯣꯜ ꯄꯨꯔꯦ꯫ Yes, yes. ꯑꯦ, ꯃꯅꯨꯡꯗ ꯕꯣꯜ ꯄꯨꯔꯦ꯫ ꯑꯥꯎꯠ ꯅꯠꯇꯦ, ꯑꯥꯎꯠ ꯅꯠꯇꯦ, ꯑꯥꯎꯠ ꯅꯠꯇꯦ, ꯕꯣꯜ ꯄꯨ꯫ ꯌꯥ, ꯑꯩꯉꯣꯟꯗ ꯀꯥꯎꯔꯝꯒꯅꯤ ꯅꯪ ꯍꯥꯏꯗꯣ꯫ ꯁꯥꯂꯥ꯫ ꯋꯥꯎ! ꯐꯔꯦ꯫ ꯍꯧꯈꯤꯅꯨ, ꯔꯦꯗꯤ? ꯌꯦꯁ, ꯍꯧꯔꯣ꯫ ꯁꯨꯖꯟꯒꯅꯤ, ꯌꯦꯡꯉꯣ꯫ ꯑꯦ, ꯒꯣꯜ ꯂꯩꯍꯧꯗ꯭ꯔꯦ, ꯒꯣꯜ ꯂꯩꯍꯧꯗ꯭ꯔꯦ꯫ ꯒꯣꯜ ꯂꯩꯍꯧꯗ꯭ꯔꯦ꯫ ꯀꯔꯤ ꯈꯣꯡꯉꯦ? ꯍꯥ? ꯀꯩꯅꯣ? ꯀꯩꯅꯣ? ꯍꯥ? ꯀꯩꯅꯣ? ꯀꯩꯅꯣ? ꯀꯩ ꯈꯣꯡꯉꯦ? ꯀꯩ ꯈꯣꯡꯉꯦ? ꯀꯩ ꯈꯣꯡꯉꯦ? ꯍꯥ? ꯇꯨꯃꯤꯟ ꯂꯩꯌꯨ꯫ ꯇꯨꯃꯤꯟ ꯂꯩꯌꯨ꯫ ꯈꯣꯡꯒꯅꯨ꯫ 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 ꯂꯩꯌꯨ꯫ ꯇꯨꯠ, ꯏꯪꯕ꯭ꯔꯥ? ꯅꯪ ꯂꯥꯛꯑꯣ꯫ ꯈꯣꯡꯒꯅꯨ꯫ ꯑꯦ, ꯅꯨꯡꯁꯥ ꯊꯝꯕꯤ ꯌꯥꯗ꯭ꯔꯣ ꯑꯩꯈꯣꯏ? ꯅꯨꯡꯁꯥ ꯊꯝꯕꯤ ꯌꯥꯗ꯭ꯔꯣ? ꯅꯨꯡꯁꯥ꯫ ꯀꯥꯏꯅꯣ? ꯀꯥꯏꯅꯣ? ꯅꯣꯏ ꯂꯥꯛꯄꯗꯣ ꯂꯥꯡꯉꯦꯅ꯫ ꯑꯪꯒꯥꯔꯥ ꯃꯦꯁꯤ, ꯑꯪꯒꯥꯔꯥ ꯃꯦꯁꯤ, ꯑꯪꯒꯥꯔꯥ ꯃꯦꯁꯤ, ꯑꯪꯒꯥꯔꯥ ꯃꯦꯁꯤ꯫ ꯌꯥ, ꯌꯥ, ꯌꯥ꯫ ꯑꯥꯎ꯫